ꯉꯁꯤꯅ ꯑꯩꯈꯣꯏ 15ꯁꯨꯕ ꯄꯔꯥ, ꯔꯥꯖꯥ ꯄꯥꯝꯍꯩꯕ, ꯅꯤꯡꯊꯧ ꯄꯥꯝꯍꯩꯕ ꯍꯥꯏꯕ ꯄꯔꯥ ꯑꯁꯤ ꯄꯥꯔꯁꯤ꯫ ꯄꯥꯝꯍꯩꯕ, ꯄꯥꯝꯍꯩꯕꯁꯦ ꯃꯅꯤꯄꯨꯔ ꯀꯦ, ꯃꯅꯤꯄꯨꯔꯒꯤ ꯑꯦꯛ ꯄ꯭ꯔꯁꯤꯗ, ꯃꯃꯤꯡ ꯆꯠꯂꯕ ꯔꯥꯖꯥ ꯊꯦ, ꯅꯤꯡꯊꯧ ꯑꯃꯅꯤ꯫ ꯎꯟꯍꯣꯡꯅꯦ꯫ ꯃꯍꯥꯛꯅ ꯁꯟ 1709ꯁꯦ, 1709ꯗꯒꯤꯅ 1748ꯇ, 1748 ꯐꯥꯎꯕ ꯃꯅꯤꯄꯨꯔ ꯄꯔ, ꯃꯅꯤꯄꯨꯔꯗ ꯁꯥꯁꯟ ꯀꯤꯌꯥ, ꯁꯥꯁꯟ ꯇꯧꯈꯤ, ꯄꯥꯟꯈꯤ꯫ ꯎꯟꯀꯦ, ꯃꯍꯥꯛꯀꯤ ꯁꯥꯁꯟ ꯀꯥꯜ ꯃꯦ, ꯄꯥꯜꯂꯤꯉꯩ ꯃꯇꯝꯗ ꯃꯅꯤꯄꯨꯔꯅꯦ, ꯃꯅꯤꯄꯨꯔꯅ ꯑꯦꯛ ꯅꯌꯥ, ꯑꯅꯧꯕ ꯔꯨꯞ, ꯁꯛꯇꯝ ꯙꯥꯔꯟ ꯀꯤꯌꯥ, ꯂꯧꯈꯤ꯫ ꯄꯥꯝꯍꯩꯕ, ꯄꯥꯝꯍꯩꯕ ꯀꯦ ꯄꯤꯇꯥ ꯀꯥ ꯅꯥꯝ, ꯄꯥꯝꯍꯩꯕꯒꯤ ꯃꯄꯥꯕꯨꯡꯒꯤ ꯃꯃꯤꯡ ꯆꯔꯥꯏꯔꯣꯡꯕ, ꯆꯔꯥꯏꯔꯣꯡꯕ ꯀꯧꯔꯝꯃꯤ꯫ ꯑꯣꯔ, ꯑꯃꯁꯨꯡ ꯃꯥꯇꯥ ꯀꯥ, ꯃꯃꯥꯒꯤ ꯃꯃꯤꯡꯅ ꯁꯥꯄꯝ ꯆꯅꯨ ꯅꯨꯡꯊꯤꯜ ꯆꯥꯏꯕꯤ, ꯁꯥꯄꯝ ꯆꯅꯨ ꯅꯨꯡꯊꯤꯜ ꯆꯥꯏꯕꯤ ꯀꯧꯔꯝꯃꯤ꯫ ꯕꯆꯄꯟ ꯁꯦ ꯍꯤ, ꯑꯉꯥꯡ ꯑꯣꯏꯔꯤꯉꯩꯗꯒꯤ ꯍꯧꯅ ꯄꯥꯝꯍꯩꯕ, ꯄꯥꯝꯍꯩꯕꯁꯦ ꯕꯤꯔ, ꯑꯀꯟꯕ, ꯑꯣꯔ, ꯑꯃꯁꯨꯡ ꯁꯥꯍꯁꯤ ꯊꯦ, ꯊꯧꯅꯥ ꯐꯕ ꯑꯣꯏꯔꯝꯃꯤ꯫ ꯔꯥꯖꯀꯨꯃꯥꯔ ꯍꯣꯅꯦ ꯄꯔ ꯚꯤ, ꯔꯥꯖꯀꯨꯃꯥꯔ ꯑꯣꯏꯖꯕ ꯇꯥꯔꯒꯁꯨ, ꯄꯥꯝꯍꯩꯕ ꯀꯥ ꯕꯆꯄꯟ, ꯄꯥꯝꯍꯩꯕꯒꯤ ꯑꯉꯥꯡ ꯑꯣꯏꯔꯤꯉꯩ ꯃꯇꯝ ꯑꯁꯦ ꯊꯪꯒꯥꯜ ꯅꯥꯃꯛ, ꯊꯪꯒꯥꯜ ꯀꯧꯕ ꯖꯟꯖꯥꯇꯤ ꯀꯦ ꯕꯤꯆ, ꯇ꯭ꯔꯥꯏꯕꯦꯜ ꯀꯥꯡꯂꯨꯞꯀꯤ ꯃꯔꯛꯇ ꯑꯦꯛ ꯄꯍꯥꯔꯤ ꯒꯥꯎ ꯃꯦ, ꯆꯤꯡꯒꯤ ꯑꯣꯏꯕ ꯈꯨꯡꯒꯪ ꯑꯃꯗ ꯒꯨꯖꯥꯔꯥ, ꯂꯦꯜꯂꯛꯈꯤ꯫ ꯏꯁꯂꯤꯌꯦ, ꯃꯔꯝ ꯑꯁꯤꯅ ꯎꯟꯀꯦ, ꯃꯍꯥꯛꯀꯤ ꯖꯤꯕꯟ ꯀꯦ ꯁꯥꯊ, ꯄꯨꯟꯁꯤꯗ ꯄꯍꯥꯔꯤ ꯁꯦꯇ꯭ꯔꯣꯡ ꯀꯥ, ꯆꯤꯡꯒꯤ ꯂꯩꯃꯥꯏꯁꯤꯡꯒꯤ ꯑꯣꯏꯕ ꯑꯇꯨꯠ ꯁꯝꯕꯟ, ꯇꯠꯅ ꯊꯥꯅꯕ ꯌꯥꯗ꯭ꯔꯕ ꯃꯔꯤ ꯕꯟ ꯒꯌꯥ, ꯂꯩꯅꯈꯤ꯫ ꯕꯔꯥ ꯍꯣꯅꯦ ꯄꯔ, ꯆꯥꯎꯔꯕ ꯀꯥꯟꯗ ꯄꯥꯝꯍꯩꯕ ꯀꯣ, ꯄꯥꯝꯍꯩꯕꯕꯨ ꯔꯥꯖꯥꯙꯤꯀꯥꯔ ꯃꯤꯂꯥ, ꯅꯤꯡꯊꯧ ꯁꯥꯁꯟ, ꯅꯤꯡꯊꯧ ꯈꯨꯕꯝ ꯐꯪꯈꯤ꯫ ꯎꯟꯍꯣꯡꯅꯦ, ꯃꯍꯥꯛꯅ ꯑꯄꯅꯦ ꯄꯤꯇꯥ, ꯃꯍꯥꯛꯀꯤ ꯃꯄꯥꯕꯨꯡ ꯆꯔꯥꯏꯔꯣꯡꯕ ꯀꯤ, ꯆꯔꯥꯏꯔꯣꯡꯕꯒꯤ ꯑꯟꯇꯤꯝ, ꯑꯔꯣꯏꯕ ꯏꯆꯥ ꯀꯦ ꯑꯅꯨꯁꯥꯔ, ꯑꯄꯥꯝꯕꯒꯤ ꯃꯇꯨꯡ ꯏꯟꯅ ꯃꯅꯤꯄꯨꯔ ꯀꯦ, ꯃꯅꯤꯄꯨꯔꯒꯤ ꯄꯔꯣꯁꯤ, ꯌꯨꯝꯊꯪꯅꯔꯤꯕ ꯗꯦꯁ, ꯂꯩꯕꯥꯛ ꯑꯋꯥ, ꯑꯋꯥ ꯍꯥꯏꯕꯗꯤ ꯕꯔꯃꯥ, ꯕꯔꯃꯥ ꯄꯔ ꯑꯥꯀ꯭ꯔꯃꯟ ꯀꯤꯌꯥ, ꯕꯔꯃꯥꯗ ꯂꯥꯟꯗꯥꯈꯤ꯫ ꯎꯁ ꯁꯃꯦ, ꯃꯇꯝ ꯑꯗꯨꯗ ꯑꯋꯥ ꯀꯥ, ꯑꯋꯥꯒꯤ ꯀꯣꯏ ꯁꯪꯒꯊꯤꯠ ꯔꯨꯞ ꯅꯍꯤ ꯊꯥ, ꯑꯄꯨꯟꯕ ꯁꯛꯇꯝ ꯑꯃꯠꯇ ꯂꯩꯔꯝꯗꯦ꯫ ꯄꯨꯔꯥ ꯗꯦꯁ, ꯑꯄꯨꯟꯕ ꯂꯩꯕꯥꯛ ꯑꯗꯣ ꯑꯅꯦꯛ, ꯇꯣꯉꯥꯟ ꯇꯣꯉꯥꯟꯕ ꯁ꯭ꯋꯇꯟꯇ꯭ꯔꯇꯥ, ꯁ꯭ꯋꯇꯟꯇ꯭ꯔ ꯅꯤꯡꯈꯥ ꯇꯝꯂꯕ ꯔꯥꯖ꯭ꯌꯣꯃꯤꯡ ꯂꯩꯕꯥꯛꯁꯤꯡꯗ ꯕꯠꯇꯥ ꯊꯥ ꯈꯥꯏꯗꯣꯛꯇꯨꯅ ꯂꯩꯔꯝꯃꯤ꯫ ꯏꯁꯤ ꯀꯥ ꯂꯥꯚ, ꯃꯁꯤꯒꯤ ꯈꯨꯗꯣꯡꯆꯥꯕ ꯎꯊꯥꯀꯔ ꯂꯧꯔꯒ ꯄꯥꯝꯍꯩꯕꯅꯦ ꯄꯥꯝꯍꯩꯕꯅ ꯑꯋꯥ ꯀꯦ ꯑꯋꯥꯒꯤ ꯁꯝꯁꯣꯛ ꯅꯥꯃꯛ ꯁꯝꯁꯣꯛ ꯀꯧꯕ ꯔꯥꯖ꯭ꯌ ꯀꯦ ꯂꯝ ꯑꯗꯨꯒꯤ ꯔꯥꯖꯥ ꯀꯣ ꯅꯤꯡꯊꯧꯕꯨ ꯄꯔꯥꯖꯤꯠ ꯀꯔ ꯗꯤꯌꯥ ꯃꯥꯏꯊꯤꯕ ꯄꯤꯔꯝꯃꯤ꯫ ꯐꯤꯔ ꯑꯗꯨꯒ ꯎꯟꯍꯣꯡꯅꯦ ꯃꯍꯥꯛꯅ ꯑꯦꯛ ꯗꯨꯁꯔꯦ ꯔꯥꯖ꯭ꯌ ꯀꯤ ꯑꯇꯣꯞꯄ ꯂꯝ ꯑꯃꯒꯤ ꯔꯥꯖꯥ ꯇꯂꯥꯏ ꯀꯣ ꯅꯤꯡꯊꯧ ꯇꯂꯥꯏꯕꯨ ꯄꯔꯥꯖꯤꯠ ꯀꯔ ꯃꯥꯏꯊꯤꯕ ꯄꯤꯔꯒ ꯎꯁꯀꯤ ꯔꯥꯖꯙꯥꯅꯤ ꯃꯍꯥꯛꯀꯤ ꯀꯣꯅꯨꯡ ꯌꯦꯋꯥ ꯀꯣ ꯌꯦꯋꯥꯕꯨ ꯍꯥꯁꯤꯜ ꯀꯔ ꯂꯤꯌꯥ ꯐꯪꯈꯤ꯫ ꯏꯁ ꯇꯔꯍꯥ ꯁꯨꯃꯥꯏꯅ ꯇꯧꯗꯅ ꯎꯟꯍꯣꯡꯅꯦ ꯃꯍꯥꯛꯅ ꯑꯦꯛ ꯑꯦꯛ ꯀꯔ ꯑꯃꯃꯝꯇ ꯑꯣꯏꯅ ꯑꯋꯥ ꯀꯦ ꯑꯋꯥꯒꯤ 46 ꯁ꯭ꯋꯇꯟꯇ꯭ꯔ ꯔꯥꯖ꯭ꯌꯣ ꯄꯔ ꯅꯤꯡꯈꯥ ꯇꯝꯕ ꯂꯝ 46ꯇ ꯑꯄꯅꯥ ꯑꯙꯤꯀꯥꯔ ꯖꯃꯥ ꯂꯤꯌꯥ ꯃꯍꯥꯛꯀꯤ ꯍꯛ ꯊꯝꯈꯤ, ꯍꯥꯏꯕꯗꯤ ꯃꯍꯥꯛꯅ ꯂꯧꯁꯤꯟꯈꯤ꯫ ꯏꯟ ꯔꯥꯖ꯭ꯌꯣ ꯀꯦ ꯃꯁꯤꯒꯤ ꯂꯝꯁꯤꯡ ꯑꯁꯤꯒꯤ ꯅꯤꯌꯟꯇ꯭ꯔꯟ ꯀꯦ ꯂꯤꯌꯦ ꯀꯟꯇ꯭ꯔꯣꯜꯗ ꯊꯝꯅꯕꯒꯤꯗꯃꯛꯇ ꯎꯟꯍꯣꯡꯅꯦ ꯃꯍꯥꯛꯅ ꯏꯟ ꯁꯕꯀꯣ ꯃꯁꯤ ꯄꯨꯝꯅꯃꯛꯁꯤꯡ ꯑꯁꯦ ꯑꯦꯛ ꯁꯥꯠ ꯑꯃꯠꯇ ꯑꯣꯏꯅ ꯁꯪꯒꯊꯤꯠ ꯀꯤꯌꯥ ꯄꯨꯟꯁꯤꯟꯍꯟꯈꯤ꯫ ꯎꯁ ꯁꯪꯒꯊꯤꯠ ꯛꯁꯦꯇ꯭ꯔ ꯀꯥ ꯅꯥꯝ ꯃꯗꯨꯒꯤ ꯑꯄꯨꯟꯕ ꯂꯝ ꯑꯗꯨꯒꯤ ꯃꯃꯤꯡꯕꯨꯅ ꯑꯂꯥꯎꯃꯌꯥꯖꯤ, ꯑꯂꯥꯎꯃꯌꯥꯖꯤ ꯍꯥꯏꯅ ꯔꯈꯥ ꯊꯣꯟꯈꯤ꯫ ꯑꯣꯔ ꯑꯃꯁꯨꯡ ꯎꯁꯀꯥ ꯔꯥꯖꯥ ꯃꯗꯨꯒꯤ ꯅꯤꯡꯊꯧꯅ ꯏꯌꯨ ꯑꯧꯖꯌꯥ ꯀꯣ ꯕꯅꯥꯌꯥ ꯒꯌꯥ, ꯏꯌꯨ ꯑꯧꯖꯌꯥꯕꯨ ꯃꯗꯨꯒꯤ ꯅꯤꯡꯊꯧ ꯕꯅꯥꯌꯥ ꯒꯌꯥ ꯍꯥꯏꯕꯗꯤ ꯑꯣꯏꯍꯟꯈꯤ꯫ ꯄꯥꯝꯍꯩꯕꯅꯦ ꯄꯥꯝꯍꯩꯕꯅ ꯌꯦꯋꯥ ꯀꯣ ꯌꯦꯋꯥꯕꯨ ꯑꯂꯥꯎꯃꯌꯥꯖꯤ ꯀꯤ ꯑꯂꯥꯎꯃꯌꯥꯖꯤꯒꯤ ꯔꯥꯖꯙꯥꯅꯤ ꯕꯅꯥꯌꯥ ꯀꯣꯅꯨꯡ ꯑꯣꯏꯍꯟꯈꯤ꯫ ꯏꯁ ꯃꯁꯤꯒꯤ ꯏꯇꯤꯍꯥꯁꯤꯛ ꯑꯣꯏꯔꯕ, ꯍꯤꯁꯇꯣꯔꯤꯀꯦꯜ ꯑꯣꯏꯔꯕ ꯘꯇꯅꯥ ꯀꯤ ꯊꯧꯗꯣꯛ ꯑꯁꯤꯒꯤ ꯁ꯭ꯃ꯭ꯔꯤꯇꯤ ꯃꯦꯡ ꯅꯤꯡꯁꯤꯡꯕ ꯑꯣꯏꯅ ꯎꯟꯍꯣꯡꯅꯦ ꯃꯍꯥꯛꯅ ꯑꯋꯥ ꯀꯦ ꯑꯋꯥꯒꯤ ꯀꯣꯃꯨꯗꯣ ꯐꯌꯥ, ꯀꯣꯃꯨꯗꯣ ꯐꯌꯥ ꯅꯥꯃꯛ ꯀꯧꯕ ꯃꯟꯗꯤꯔ ꯀꯦ ꯃꯟꯗꯤꯔꯒꯤ ꯃꯨꯈ꯭ꯌ ꯗ꯭ꯋꯥꯔ ꯍꯥꯏꯗꯤ ꯃꯔꯨꯑꯣꯏꯕ ꯆꯪꯐꯝ ꯊꯣꯡꯗ ꯑꯄꯅꯤ ꯇꯜꯋꯥꯔ ꯁꯦ ꯃꯍꯥꯛꯀꯤ ꯊꯥꯡꯅ ꯑꯦꯛ ꯆꯤꯟꯍ ꯕꯅꯥ ꯗꯤꯌꯥ ꯈꯨꯗꯝ ꯑꯃ ꯍꯛꯇꯨꯅ ꯊꯝꯈꯤ꯫ ꯑꯋꯥ ꯀꯦ ꯕꯥꯗ ꯑꯋꯥꯒꯤ ꯃꯇꯨꯡꯗ ꯄꯥꯝꯍꯩꯕꯅꯦ ꯄꯥꯝꯍꯩꯕꯅ ꯁꯟ 1734 ꯃꯦ 1734ꯗ ꯇ꯭ꯔꯤꯄꯨꯔꯥ ꯀꯦ ꯔꯥꯖꯥ ꯇ꯭ꯔꯤꯄꯨꯔꯥꯒꯤ ꯅꯤꯡꯊꯧ सत्रजीत नारायण को, ꯁꯇ꯭ꯔꯖꯤꯠ ꯅꯥꯔꯥꯌꯟꯕꯨ, पराजित किया, ꯃꯥꯏꯊꯤꯕ ꯄꯤꯈꯤ꯫ इतना ही नहीं, ꯃꯁꯤ ꯈꯛꯇ ꯅꯠꯇꯦ, उन्होंने, ꯃꯍꯥꯛꯅ, उत्तर पूर्वी भारत की, ꯑꯋꯥꯡ ꯅꯣꯡꯄꯣꯛ ꯚꯥꯔꯠꯀꯤ, विभिन्न, ꯇꯣꯉꯥꯟ ꯇꯣꯉꯥꯟꯕ, पहाड़ी, ꯆꯤꯡꯒꯤ, जनजातियों के, ꯇ꯭ꯔꯥꯏꯕꯦꯜꯁꯤꯡꯒꯤ, क्षेत्र भी, ꯂꯝꯁꯤꯡꯁꯨ, अपने साम्राज्य में, ꯃꯍꯥꯛꯀꯤ ꯅꯤꯡꯊꯧ ꯄꯥꯟꯕ ꯂꯝꯗ, सम्मिलित किए, ꯄꯨꯟꯁꯤꯜꯍꯟꯈꯤ꯫ ꯄꯥꯝꯍꯩꯕ, ꯄꯥꯝꯍꯩꯕꯁꯦ, केवल, ꯁꯨꯞꯅꯒꯤ, शक्तिशाली, ꯁꯛꯇꯤ ꯂꯩꯕ, राजा ही नहीं थे, ꯁꯛꯇꯤ ꯂꯩꯕ ꯅꯤꯡꯊꯧ ꯑꯣꯏꯕꯇ ꯅꯠꯇꯅ, वे, ꯃꯍꯥꯛ ꯑꯁꯦ, एक समाज सुधारक भी थे, ꯃꯍꯥꯛ ꯁꯃꯥꯖꯄꯨ ꯁꯦꯝꯗꯣꯛꯂꯤꯕ ꯃꯤꯁꯛ ꯑꯃꯁꯨ ꯑꯣꯏꯈꯤ꯫ उन्होंने, ꯃꯍꯥꯛꯅ, मणिपुर के, ꯃꯅꯤꯄꯨꯔꯒꯤ, परंपरागत, ꯃꯃꯥꯡꯉꯩꯗꯒꯤ ꯂꯩꯖꯔꯛꯂꯕ, धर्म को, ꯙꯔꯃꯕꯨ, छोड़कर, ꯊꯥꯗꯣꯛꯂꯒ, रामानंदी वैष्णव धर्म को, ꯔꯥꯃꯥꯅꯟꯗꯤ ꯕꯩꯁꯅꯕ ꯙꯔꯃꯕꯨ, अपनाया, ꯂꯧꯈꯤ꯫ उन्होंने, ꯃꯍꯥꯛꯅ, संतदास गोसाई से, ꯁꯟꯇꯗꯥꯁ ꯒꯣꯁꯥꯏꯗꯒꯤ, दीक्षा ली, ꯂꯥꯏꯒꯤ ꯃꯤꯈꯩ ꯁꯣꯟꯈꯤ, ꯏꯁꯣꯔꯒꯤ ꯃꯤꯈꯩ ꯁꯣꯟꯈꯤ, और, ꯑꯃꯁꯨꯡ, संतदास को ही, ꯁꯟꯇꯗꯥꯁꯄꯨ, अपना, ꯃꯍꯥꯛꯀꯤ, राजगुरु बनाया, ꯔꯥꯖꯒꯨꯔꯨ ꯑꯣꯏꯍꯟꯈꯤ꯫ राजगुरु संतदास ने, ꯔꯥꯖꯒꯨꯔꯨ ꯁꯟꯇꯗꯥꯁꯅ, ꯄꯥꯝꯍꯩꯕ को, ꯄꯥꯝꯍꯩꯕꯕꯨ, गरीब निवाज नाम दिया था, ꯒꯔꯤꯕ ꯅꯤꯋꯥꯖ ꯍꯥꯏꯕ ꯃꯤꯡꯊꯣꯜ ꯑꯁꯦ ꯄꯤꯈꯤ꯫ इसका अर्थ होता है, ꯃꯁꯤꯒꯤ ꯑꯔꯊꯗꯤ, गरीबों पर, ꯂꯥꯏꯔꯕꯁꯤꯡꯗ, कृपा करने वाला, ꯊꯧꯖꯥꯜ ꯄꯤꯕꯤꯔꯤꯕ ꯃꯤꯁꯛ꯫ ꯄꯥꯝꯍꯩꯕ, ꯄꯥꯝꯍꯩꯕ ꯑꯁꯦ असहाय, ꯍꯥꯏꯗꯤ ꯎꯄꯥꯏ ꯂꯩꯇ꯭ꯔꯕ, दुखी, ꯑꯋꯥꯕ ꯇꯥꯔꯕ, और, ꯑꯃꯁꯨꯡ निर्धन प्रजा का, ꯍꯥꯏꯕꯗꯤ ꯂꯥꯏꯔꯕ ꯄ꯭ꯔꯖꯥꯁꯤꯡꯒꯤ, बहुत, ꯌꯥꯝꯅ, ध्यान रखते थे, ꯄꯨꯛꯅꯤꯡ ꯆꯪꯅ ꯇꯧꯔꯝꯃꯤ꯫ इसी कारण, ꯃꯔꯝ ꯑꯁꯤꯅ, उन्हें ये नाम दिया गया, ꯃꯍꯥꯛꯄꯨ ये नाम, ꯃꯁꯤꯒꯤ ꯃꯤꯡ ꯑꯁꯦ, दिया गया, ꯄꯤꯈꯤꯕꯅꯤ, ꯊꯣꯟꯈꯤꯕꯅꯤ꯫ मणिपुर में, ꯃꯅꯤꯄꯨꯔꯗ, अनेक वीर, ꯍꯥꯏꯗꯤ ꯇꯣꯉꯥꯟ ꯇꯣꯉꯥꯟꯕ ꯑꯀꯟꯕ, ꯁꯥꯍꯁꯤ, ꯊꯧꯅꯥ ꯐꯕ, कला प्रिय, ꯀꯂꯥꯕꯨ ꯄꯥꯝꯖꯕ, प्रजा वत्सल, ꯍꯥꯏꯕꯗꯤ ꯄ꯭ꯔꯖꯥꯒꯤꯗꯃꯛꯇ ꯍꯣꯠꯅꯕ ꯇꯧꯕ, राजा हुए थे, ꯅꯤꯡꯊꯧ ꯀꯌꯥ ꯄꯥꯟꯈꯤ꯫ ꯄꯥꯝꯍꯩꯕ, ꯄꯥꯝꯍꯩꯕ ꯑꯁꯦ उन्हीं में से, ꯃꯈꯣꯏꯁꯤꯡ ꯑꯗꯨꯒꯤ ꯃꯅꯨꯡꯗ, एक थे, ꯑꯃꯅꯤ꯫ उन्होंने, ꯃꯍꯥꯛꯅ मणिपुर की, ꯃꯅꯤꯄꯨꯔꯒꯤ सीमाओं का, ꯕꯥꯎꯟꯗꯔꯤꯁꯤꯡ ꯑꯁꯦ विस्तार किया, ꯆꯥꯎꯊꯣꯛꯍꯟꯈꯤ, ꯄꯥꯛꯊꯣꯛꯍꯟꯈꯤ, और, ꯑꯃꯁꯨꯡ उन्हें, ꯃꯍꯥꯛꯅ ꯃꯈꯣꯏꯕꯨ सुरक्षित बनाया, ꯇꯦꯛꯇ ꯀꯥꯏꯗꯅ ꯊꯝꯈꯤ꯫ मणिपुर के, ꯃꯅꯤꯄꯨꯔꯒꯤ इतिहास में, ꯏꯇꯤꯍꯥꯁꯇ उन्हें, ꯃꯍꯥꯛꯄꯨ सदा, ꯃꯇꯝ ꯄꯨꯝꯅꯃꯛꯇ एक महान, ꯑꯊꯣꯏꯕ राजा के रूप में, ꯅꯤꯡꯊꯧ ꯑꯃꯒꯤ ꯁꯛꯇꯝꯗ याद किया जाएगा, ꯅꯤꯡꯁꯤꯡꯗꯨꯅ ꯂꯩꯔꯒꯅꯤ꯫ पाम्हेइबा की मृत्यु, ꯄꯥꯝꯍꯩꯕ की मृत्यु ꯍꯥꯏꯕꯗꯤ ꯄꯥꯝꯍꯩꯕ ꯂꯩꯈꯤꯗꯕ ꯑꯁꯦ सन 1751 में हुई, 1751ꯗꯅꯤ, 1751ꯗ ꯄꯥꯝꯍꯩꯕ ꯂꯩꯈꯤꯗꯔꯦ꯫